Oh my god. Mày rau thả răng cả. Cố cái gì ngáo đi mi. Yangan가 맞춰가. Ini juga nih. Yen thong med soy don thak na te mane soy don thong med yen thak ne Xin đi ăn được. Purokpo Pemjali. Tring. chicken ga soybun Soydon nói đi. hangala Soydon. si ja koina mapum pum thaksan gre ba Salad lấy lettuce ka khamen hinga thabi ga telhau ga. aduga mayonnaise hapaga black pepper ga tor tot pa sida gravy khar leira khutse Champut lấy rồi duga. tan thaja bida Charage. Ooh. la foi Hawe. Tôi sẽ thôi rồi. Anh chặt thôi. Hôm mua đồ xả chai nó bị thằng lẹ. Đồ ra hay quá. Thầm mầm lên trẻ. Cái thôi này. Vậy. Mua đồ có chai nó bị thằng mầm cái gì 하비디 힌장가 에스터 까무나 야가 더 한테 잘레베 사만 그래나 사라 ꯃꯍꯤ ꯇꯣꯠꯂꯀꯥꯟꯗ ꯈꯪꯗꯧ ꯃꯥꯜꯂꯦ ꯍꯧꯖꯤꯛꯀꯤꯗꯨꯗꯤ ꯌꯥꯝ ꯁꯥꯕ ꯑꯣꯏꯗꯦ ꯄꯥꯝꯖꯕ ꯑꯣꯏꯅ ꯁꯤ ꯁꯥꯏꯅ ꯅꯞꯄꯁꯤ ꯄꯥꯝꯕ꯭ꯔꯥ ꯑꯩ ꯇꯣꯠꯇꯕꯤꯗ ꯍꯨꯛꯂꯛꯑꯗꯝ ꯃꯣꯔꯣꯛꯁꯦ ꯁꯥꯗꯤ ꯁꯥꯏꯕ ꯑꯗꯨ ꯑꯣꯏꯔꯁꯨ ꯆꯞ ꯆꯥꯅ ꯁꯥꯔꯦ ꯆꯥꯁꯜꯂ ꯁꯥꯔꯛꯀꯅꯤ ꯁꯤ ꯍꯦꯛꯇ ꯃꯄꯨꯝ ꯄꯨꯝ ꯍꯥꯞꯄꯅꯤ ꯊꯨꯝꯗꯤ ꯁꯤꯂꯣꯏ ꯂꯩꯔꯦꯅꯦ ꯍꯥꯏꯌꯦ ꯁꯤꯗꯤ ꯊꯨꯝ ꯃꯣꯔꯣꯛ ꯂꯣꯏ ꯂꯩꯔ ꯑꯗꯨꯗ ꯍꯣꯏ ꯑꯝꯇ ꯆꯤꯛꯎꯕ 하고 보니까
뭐 자, 이거만 짜게. 소돈 잡이 막 보는데. 자, 이거. 자. 시다가 다 rồi. 나라. 손 담으라. 얘네들 빵 사내가. 얘네들이 빠사려면 새우 묵직보다니 뭐 해오르지. 뭐야? 뭐 야우 다 잔 거야. 지금 곰자를 싹 사이가 먹더래. 와. 헛것들. 자자가다 많이 먹는 거다. Oh my god. Enggak. 야라. Ayo buat ke. Rồi đồn chứ. Chứ bị bằng cái lồi. Pita đấy. Tina sani kanga may saksa naman lang. 소름 돼. Kailan sa akin man? Cái một sáu phải không chẳng kìa. Đây sao đi con? Sao đi mà nung sẽ tự bọc ra qua nè. Sai bộ. Sai bảo. Cố cái gì ngáo đi mi. Mày làm gì mà ra ra đi.
ꯈꯔ ꯐꯩꯉꯩ ꯁꯤꯍꯧꯔꯒ ꯃꯔꯨ ꯁꯥꯏꯔꯒ ꯌꯣꯠꯀꯦ ꯅꯍꯥꯟꯈꯩ ꯆꯤꯟ ꯈꯔ ꯇꯨꯝꯊꯣꯛꯑꯒ ꯁꯥꯏꯕꯒ ꯉꯁꯤꯗꯤ ꯀꯦꯃꯦꯔꯥ ꯊꯦꯡꯗꯣꯔꯦ ꯑꯩꯗꯤ ꯑꯥ ꯂꯩꯕꯥꯛ ꯃꯈꯥ ꯌꯧꯔꯦ ꯇꯨꯝꯊꯦꯡꯊꯔꯛꯄꯗ ꯈꯔ ꯐꯔꯦ ꯈꯔ ꯅꯝꯗꯅ ꯇꯣꯠꯄꯦ ꯊꯣꯏꯁꯨ ꯅꯝꯗ꯭ꯔꯦ ꯃꯇꯨꯡꯗꯤ ꯍꯥꯎꯋꯦꯉꯣ ꯆꯥꯕꯗ ꯍꯥꯎꯋꯦ ꯀꯣ ꯃꯇꯣꯡꯒꯤ ꯁꯤꯒꯤ ꯃꯍꯥꯎꯅ ꯃꯇꯣꯡꯗ ꯆꯪꯉꯦꯕ ꯃꯇꯣꯡꯗꯗꯤ ꯃꯣꯔꯣꯛꯁꯨ ꯌꯥꯝ ꯁꯥꯕ ꯑꯣꯏꯗꯦ ꯑꯗꯨ ꯆꯥꯛꯇ ꯄꯨꯂꯞ ꯍꯥꯞꯆꯤꯜꯂꯒ ꯁꯩꯖꯟꯕ ꯀꯩꯅꯣ ꯆꯤꯛꯄ ꯌꯥꯗꯤꯌꯦ ꯂꯤꯔꯝꯃꯅꯤ ꯃꯩ ꯊꯥꯖꯟꯒꯦ ꯄꯦꯇ꯭ꯔꯣꯜ ꯍꯩꯖꯤꯜꯂꯤ ꯌꯥꯝ ꯀꯟꯅ ꯁꯥꯏꯗꯕꯤꯗ ꯌꯣꯠꯈ꯭ꯔꯦ ꯀꯨꯏꯅ ꯁꯤꯗ ꯊꯝꯃꯗꯤ ꯌꯥꯔꯔꯣꯏꯅ ꯑꯣ ꯃꯒ ꯊꯟꯗꯗꯤ ꯊꯥꯖꯤꯟꯈꯔꯦ ꯃꯩ ꯒ꯭ꯔꯣꯡ ꯒ꯭ꯔꯣꯡ ꯃꯅꯨꯡꯗ ꯑꯃ ꯆꯥꯛꯆꯧꯔꯅꯤ ꯏꯕꯥꯅꯤ ꯄꯨꯛꯇꯗꯤ ꯍꯌꯦꯡ ꯁꯥꯗꯦꯉꯣ ꯄꯨꯛꯇꯗꯤ ꯁꯥꯗꯦ ꯍꯣꯔꯦꯟꯗꯤ ꯈꯪꯗꯦ ꯍꯌꯦꯡꯗꯤ ꯁꯥꯔꯅꯤ ꯈꯪꯉꯦ ꯍꯣꯔꯦꯟ ꯅꯠꯇꯦ ꯍꯌꯦꯡꯅꯤ ꯈꯜꯂꯤꯁꯦ ꯑꯁꯤ ꯇꯤꯡꯉꯝ ꯈꯔ ꯂꯣꯏ ꯇꯧꯔꯦꯗ ꯉꯁꯤꯗꯤ ꯁꯥꯗꯦ ꯑꯩꯗ ꯎꯝꯒꯗꯧ ꯃꯔꯨꯇꯦ ꯁꯤ ꯑꯩꯒꯤꯔꯣ ꯁꯤ ꯅꯪꯒꯤꯅꯦ ꯆꯥꯔꯣ ꯑꯗꯨꯗꯤ ꯌꯥꯎꯔꯛꯇꯕ ꯏꯁꯀꯤꯟ ꯆꯥꯅꯤꯡꯕ꯭ꯔꯥ ꯌꯥꯔꯅꯤꯗ ꯈꯔ ꯏꯪꯍꯟꯒꯦ ꯑꯩꯁꯨ ꯏꯪꯍꯟꯒꯦ ꯏꯪꯍꯟꯒꯦ ꯍꯥꯏꯔꯁꯤꯗꯤ ꯈꯪꯏꯪ ꯏꯪꯕ꯭ꯔꯥ ꯃꯣꯔꯣꯛ ꯁꯥꯏ ꯂꯣꯏ ꯂꯣꯏꯁꯤꯟꯈꯤꯕ ꯋꯥꯅꯤ ꯃꯔꯨ ꯁꯨꯃꯥꯏꯅ ꯂꯣꯏ ꯂꯧꯊꯣꯛꯑꯕ ꯑꯗꯨꯒ ꯄꯨꯂꯞ ꯄꯨꯂꯞ ꯆꯥꯕ ꯁꯩꯖꯤꯜꯂꯕ
와. ꯃꯌꯥꯝ ꯁꯣꯏꯕꯨꯝꯒ ꯊꯣꯡꯕꯤꯔꯗꯤ ꯃꯣꯔꯣꯛ ꯍꯟꯊꯅ ꯍꯥꯞꯄꯤꯌꯣ. ꯁꯣꯏꯗꯣꯟ. ꯁꯣꯏꯕꯨꯝꯗꯨꯅꯦ. ꯍꯣꯏ ꯁꯣꯏꯕꯨꯝꯗꯨꯅꯦ. ꯑꯗꯨ ꯁꯣꯏꯕꯨꯝꯗꯤ ꯁꯨꯃꯥꯏꯅꯃꯛꯇꯤ ꯁꯥꯕꯗꯤ ꯑꯣꯏꯗꯦ. ꯑꯗꯣ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯁꯤꯗ ꯂꯣꯏꯁꯤꯟꯖꯔꯒꯦ. ꯑꯩꯈꯣꯏ ꯚꯤꯗꯤꯑꯣ ꯁꯦꯝꯕ ꯅꯨꯡꯉꯥꯏꯕꯔꯒꯗꯤ ꯂꯥꯏꯛ ꯇꯧꯕꯤꯔꯝꯃꯣ. ꯑꯗꯨꯒ ꯆꯦꯅꯦꯜꯁꯤꯕꯨ ꯁꯞꯄꯣꯔꯠ ꯇꯧꯕꯤꯕ ꯁꯕꯁꯀ꯭ꯔꯥꯏꯕ ꯇꯧꯗꯕ ꯌꯥꯎꯔꯒꯗꯤ ꯇꯧꯁꯟꯕꯤꯔꯝꯃꯣ. ꯂꯣꯏꯁꯤꯜꯂꯛꯄꯗ ꯃꯌꯥꯝ ꯄꯨꯝꯅꯃꯛꯄꯨ ꯑꯃꯨꯛꯀ ꯍꯟꯅ ꯄꯨꯅꯦꯝꯖꯔꯤ.